ꯑꯉꯥꯡ ꯆꯈꯥꯎ ꯍꯥꯏꯔꯝꯗꯣꯔꯦ ꯁꯩꯔꯦꯡꯒꯤ ꯆꯈꯥꯎꯁꯤꯅ ꯈ꯭ꯋꯥꯏꯗꯒꯤ ꯍꯥꯎꯔꯦꯕ ꯆꯒꯠ ꯆꯒꯠ ꯂꯥꯎꯔ ꯎꯌꯦꯟ ꯃꯦꯠꯄꯁꯤꯅꯤ ꯍꯥꯎꯗꯣꯏꯁꯦ ꯑꯩ ꯁꯤꯗꯪ ꯆꯥꯗ꯭ꯔꯦ ꯆꯥ ꯂꯣꯏꯔꯛꯄꯗ ꯃꯅꯤꯡ ꯃꯨꯛꯕꯥꯡꯗꯣ ꯁꯤꯔꯦ ꯍꯥꯏꯔꯗꯤ ꯈꯦꯆꯤ ꯆꯥꯟꯅꯕ ꯆꯥꯟꯅꯈ꯭ꯔꯅꯤ ꯑꯍꯥꯟꯕꯃꯛꯇꯗ ꯑꯩꯈꯣꯏ ꯆꯦꯅꯦꯜꯕꯨ ꯌꯦꯡꯕꯤꯔꯤꯕ ꯏꯃꯥ ꯄꯥꯕꯨꯡ ꯏꯆꯤꯜ ꯏꯅꯥꯎ ꯏꯆꯦ ꯏꯆꯟ ꯈ꯭ꯋꯥꯏ ꯃꯌꯥꯝ ꯈꯤꯕꯤꯀꯨ ꯃꯅꯤꯡ ꯃꯨꯛꯕꯥꯡꯒꯤ ꯃꯥꯏꯀꯩꯗꯒꯤ ꯇꯔꯥꯝꯅ ꯑꯣꯛꯆꯔꯤ ꯑꯗꯣ ꯃꯌꯥꯝꯅ ꯑꯣꯛꯁꯥ ꯊꯣꯡꯕ ꯆꯥꯕꯤꯔꯛꯎ ꯍꯥꯏꯔꯛꯄꯗ ꯅꯍꯥꯟꯁꯨ ꯚꯤꯗꯤꯑꯣ ꯑꯃ ꯅꯝꯃꯦꯕ ꯅꯝꯃꯒ ꯑꯩꯅ ꯐꯣꯟꯁꯦ ꯃꯦꯃꯣꯔꯤꯁꯦ ꯄꯨꯔꯥ ꯀꯩꯅꯣ ꯐꯨꯜ ꯑꯣꯏꯔꯦ ꯍꯥꯏꯅ ꯀꯛꯊꯠꯄꯗ ꯌꯥꯎꯈꯔꯦ ꯊꯥꯡꯒꯠ ꯉꯝꯍꯧꯗ꯭ꯔꯦ ꯑꯗꯣ ꯉꯁꯤ ꯑꯃꯨꯛ ꯄꯨꯗꯨꯅ ꯂꯥꯛꯆꯔꯦ ꯁꯤꯒ ꯑꯣꯛ ꯊꯣꯡꯕ ꯂꯩꯔꯦ ꯁꯥꯏꯔꯦꯡ ꯊꯣꯡꯕ ꯑꯣꯛꯁꯥ ꯊꯣꯡꯕꯒꯤ ꯃꯍꯤ ꯂꯩꯖꯔꯦ ꯑꯗꯣ ꯈ꯭ꯋꯥꯏꯗꯒꯤ ꯍꯥꯎꯒꯗꯕ ꯑꯁꯤꯒꯅ ꯎꯌꯦꯟ ꯃꯦꯠꯄ ꯃꯤꯃꯤ ꯁꯤꯡꯖꯨ ꯇꯤꯜꯍꯧ ꯊꯕꯤ ꯁꯤꯅꯤ ꯃꯌꯥꯝ ꯑꯗꯨꯗꯤ ꯃꯌꯥꯝ ꯆꯥꯕ ꯍꯧꯔꯒꯦ ꯑꯩ ꯏꯅꯣ ꯈꯛꯇꯪ ꯉꯥꯏꯔꯦꯕ ꯎꯌꯦꯟꯁꯤꯁꯨ ꯑꯅꯧ ꯋꯥꯅ ꯐꯪꯖꯈ꯭ꯔ ꯄꯣꯠꯅꯤ ꯍꯩꯔꯣ ꯃꯣꯔꯣꯛꯀꯁꯨ ꯍꯥꯞꯄꯤꯅꯤ ꯂꯦꯕꯨ ꯁꯨꯝꯒꯦ ꯍꯣꯏꯅꯦ ꯂꯦꯕꯨꯁꯦ ꯃꯌꯥꯝ ꯇꯦꯡꯍꯟꯗꯕꯤꯗ ꯍꯨꯛꯄ ꯍꯧꯔꯒꯦ ꯊꯣꯛꯂꯤꯉꯩꯗ ꯃꯌꯥꯝꯗꯣ làm hào ép rồi đó Đó. Sini maru ngata nih.
ꯆꯥꯛꯀꯅꯤ ꯌꯦꯡꯕ ꯇꯥꯔꯦ ꯃꯌꯥꯝ ꯁꯔꯦꯡ ꯊꯣꯡꯕ ꯑꯃꯨꯛ ꯃꯍꯥꯎ ꯌꯦꯡꯒꯦ ꯃꯌꯥꯝ ꯁꯔꯦꯡꯒꯤ ꯆꯈꯥꯎ ꯎꯌꯦꯟ ꯃꯦꯠꯄꯁꯤꯅꯤ ꯍꯥꯎꯗꯣꯏꯁꯦ ꯑꯩ ꯁꯤꯗꯪ ꯆꯥꯗ꯭ꯔꯦ ꯌꯦꯠꯁꯟꯒꯗ꯭ꯔꯥꯅ ꯆꯥꯗꯣꯏꯅꯤꯗ ꯎꯌꯦꯟꯒ ꯉꯥꯒꯗꯤ ꯆꯥꯅꯤꯡꯉꯤ ꯆꯥꯅꯤꯡꯉꯦ ꯅꯪ ꯂꯩꯕ꯭ꯔꯣꯕ ꯍꯣꯏ ꯂꯦꯕꯨꯕꯨ ꯀꯌꯥꯝ ꯆꯥꯏꯒꯦ ꯑꯉꯥꯡ ꯆꯈꯥꯎ ꯍꯥꯏꯔꯝꯗꯣꯔꯦ ꯁꯩꯔꯦꯡꯒꯤ ꯆꯈꯥꯎꯁꯤꯅ ꯈ꯭ꯋꯥꯏꯗꯒꯤ ꯍꯥꯎꯔꯦꯕ ꯆꯒꯠ ꯆꯒꯠ ꯂꯥꯎꯔ ꯆꯥꯛꯇꯤ ꯆꯥ ꯂꯣꯏꯔꯦ ꯑꯁꯤꯅꯤ ꯍꯥꯎꯗꯣꯏ ꯑꯩ ꯑꯝꯇ ꯉꯝꯃꯔꯣꯏ ꯆꯥꯕ ꯂꯣꯏꯅ ꯃꯍꯥꯎꯗꯤ ꯂꯣꯏ ꯌꯦꯡꯉꯦ ꯍꯥꯎꯔꯦ ꯃꯆꯥ ꯉꯝꯃꯔꯣꯏ ꯎꯌꯦꯟ ꯆꯥꯗꯕ ꯆꯥꯔꯦ ꯀꯤꯔꯤꯔ ꯀꯤꯗꯦ ꯆꯥꯕꯨꯗꯤ ꯆꯥꯔꯦ ꯃꯍꯥꯎ ꯌꯦꯡꯉꯦ ꯀꯤꯗꯦ ꯇꯩꯊꯣꯛꯑꯦ ꯃꯣꯛ ꯁꯥꯗꯣꯛꯑꯒ ꯑꯩ ꯀꯔꯤꯝ ꯃꯤꯠꯀꯁꯦ ꯂꯣꯏꯅ ꯍꯣꯏ ꯆꯥꯔꯕ ꯍꯧꯒꯠꯂꯒꯦꯔꯥ ꯍꯧꯒꯠꯂꯣꯏꯗ ꯉꯥꯏꯕꯤꯒꯤꯅꯤꯗ ꯆꯥ ꯂꯣꯏꯔꯛꯄꯒꯤ
ꯇꯥꯡ ꯑꯝꯇ ꯐꯝꯅꯦ ꯅꯨꯡꯁꯥꯒ ꯁꯥꯕꯅꯦ ꯆꯥꯛ ꯏꯟꯁꯥꯡ ꯆꯥ ꯌꯥꯗꯦꯗ ꯁꯥꯕꯁꯨ ꯍꯟꯗꯛ ꯅꯨꯡꯁꯥꯁꯦ ꯌꯥꯝ ꯁꯥꯏ ꯁꯤꯅꯦꯕ ꯅꯨꯡꯁꯥ ꯁꯥꯃꯟ ꯌꯥꯔꯦ ꯅꯣꯡꯁꯦ ꯑꯗꯨꯝ ꯆꯨ ꯂꯩꯔꯗꯤ ꯐꯅꯤ ꯅꯨꯡꯁꯥꯁꯦ ꯑꯝꯇ ꯍꯦꯛ ꯁꯥꯗꯕ ꯅꯣꯡ ꯆꯨꯕꯅ ꯐꯩ ꯃꯌꯥꯝ ꯑꯩꯁꯨ ꯉꯝꯗ꯭ꯔꯦꯕ ꯆꯥꯔꯅꯤ ꯉꯝꯃꯣꯏ ꯅꯨꯡꯁꯥ ꯌꯥꯝ ꯁꯥꯏ ꯑꯍꯨꯝꯒ ꯂꯦꯝꯃꯦ ꯎꯌꯦꯟꯁꯦ ꯎꯌꯦꯟꯁꯦ ꯎꯏꯅ ꯑꯗꯨꯝ ꯂꯩꯖꯔꯅꯤ ꯑꯩꯉꯣꯟꯗꯁꯨ ꯍꯥꯞꯆꯤꯜꯂꯛꯏꯅꯦ ꯉꯥꯒ ꯎꯌꯦꯟꯒꯗꯤ ꯆꯥꯏꯌꯦ ꯈꯪꯉꯦ ꯑꯗꯣ ꯁꯥꯒ ꯎꯌꯦꯟꯒ ꯆꯥꯏꯌꯦꯁꯦ ꯆꯥꯕ꯭ꯔꯥ ꯈꯪꯗꯦ ꯆꯥꯗꯦ ꯈꯥꯃꯦꯟꯒꯗꯤ ꯌꯥꯝ ꯍꯥꯏꯅꯕꯅꯤ ꯈꯥꯃꯦꯟꯒꯗꯤ ꯌꯥꯗꯦ ꯀꯩꯁꯥꯝꯄꯣꯠꯁꯦ ꯎꯌꯦꯟ ꯈꯥꯃꯦꯟ ꯊꯔꯣꯏ ꯃꯣꯏ ꯑꯍꯨꯝꯁꯦ ꯈꯔ ꯌꯦꯠꯅꯕ ꯄꯣꯠꯁꯛ ꯑꯃꯗ ꯂꯩ ꯆꯥ ꯂꯣꯏꯔꯛꯄꯗ ꯃꯅꯤꯡ ꯃꯨꯛꯕꯥꯡꯒ ꯁꯤꯔꯦ ꯍꯥꯏꯔꯗꯤ ꯈꯦꯆꯤ ꯆꯥꯟꯅꯔ ꯆꯥꯟꯅꯈ꯭ꯔꯅꯤ ꯃꯌꯥꯝ ꯂꯦꯝꯃꯦ ꯆꯥꯕꯁꯨ ꯂꯣꯏꯔꯕꯅꯤꯅ ꯃꯊꯪꯒꯤ ꯅꯦꯛꯁ ꯚꯤꯗꯤꯑꯣꯗ ꯑꯃꯨꯛ ꯐꯪꯅꯔꯁꯤ ꯃꯌꯥꯝ ꯕꯥꯏ ꯕꯥꯏ